BJPꯒꯤ ꯑꯦꯛꯁꯟ ꯌꯦꯡꯉꯨ, ꯑꯦꯛꯁꯟ ꯌꯦꯡꯉꯨ ꯍꯥꯏꯕ꯫ BJPꯒꯤ ꯑꯦꯛꯁꯟ ꯌꯦꯡꯉꯨ, ꯑꯦꯛꯁꯟ ꯌꯦꯡꯉꯨ꯫ ꯑꯦꯛꯁꯟ ꯌꯦꯡꯉꯨ, ꯑꯦꯛꯁꯟ ꯌꯦꯡꯉꯨ꯫ ꯍꯧꯖꯤꯛꯄꯨ ꯑꯦꯛꯁꯟ, ꯍꯧꯖꯤꯛ ꯇꯧꯔꯤꯕꯁꯤ ꯀꯔꯤꯅꯣ? ꯃꯁꯤꯒꯤ ꯑꯦꯛꯁꯟꯁꯤꯔ ꯃꯥꯅ ꯑꯦꯛꯁꯟ ꯌꯦꯡꯉꯨ, ꯑꯦꯛꯁꯟ ꯌꯦꯡꯉꯨ ꯍꯥꯏꯁꯦ? ꯊꯥ 2-3, ꯊꯥ 5-6 ꯍꯥꯏꯔꯝꯕ, ꯊꯥ 5-6 ꯌꯦꯡꯉꯨ, ꯑꯦꯛꯁꯟ ꯌꯦꯡꯉꯨ, ꯑꯦꯛꯁꯟ ꯌꯦꯡꯉꯨ ꯍꯥꯏꯕ꯫ ꯍꯧꯖꯤꯛ ꯂꯧ ꯁꯨꯕ ꯑꯩꯈꯣꯏ ꯏꯆꯤꯟ ꯏꯅꯥꯎ, ꯃꯗꯨꯗꯁꯨ ꯑꯃꯨꯛꯀ ꯕꯤꯔꯦꯟꯒꯤ ꯃꯃꯤꯡꯁꯨ ꯃꯥꯟꯅꯔꯤꯅꯤ꯫ ꯃꯗꯨꯁꯨ ꯃꯈꯨꯠ ꯁꯣꯛꯄ ꯍꯧꯔꯦ, ꯃꯈꯨꯠ ꯁꯣꯛꯂꯦ꯫ ꯁꯤ ꯑꯗꯨꯝ ꯑꯦꯛꯁꯟ ꯌꯦꯡꯉꯨ, ꯑꯦꯛꯁꯟ ꯌꯦꯡꯉꯨ ꯍꯥꯏꯗꯨꯔꯕ ꯁꯤꯕꯣ? ꯑꯗꯨꯒꯤ ꯁꯣꯝꯗ ꯍꯧꯖꯤꯛ ꯇꯣꯇꯣꯝ ꯁꯅꯥ ꯅꯣꯡꯁꯥꯕꯅ ꯍꯥꯏꯈꯤꯕ ꯖꯥꯇꯤ ꯐꯨꯔꯨꯞ ꯀꯥꯡꯂꯨꯞ ꯑꯃꯒ ꯑꯃꯒ ꯄꯨꯡꯇꯩ ꯄꯨꯡꯇꯩ ꯇꯩꯔꯅꯤ ꯍꯥꯏꯕꯗꯨ ꯉꯁꯤꯗꯤ ꯃꯨꯁꯂꯤꯝ ꯃꯌꯥꯝ, ꯃꯅꯤꯄꯨꯔꯗ ꯂꯩꯔꯤꯕ ꯃꯩꯇꯩ ꯃꯨꯁꯂꯤꯝ, ꯃꯩꯇꯩ ꯄꯥꯉꯟ ꯑꯁꯤꯗ ꯂꯩꯔꯤꯕ ꯏꯍꯧꯁꯤꯡ, ꯏꯔꯥꯡ ꯃꯌꯥꯝꯁꯦ, ꯃꯁꯤꯔ BJPꯒꯤ ꯑꯦꯛꯁꯟ ꯍꯥꯏꯗꯨ ꯃꯁꯤꯔ? ꯍꯧꯖꯤꯛ ꯃꯊꯣꯡ ꯍꯨꯛꯇꯕ ꯁꯥꯁꯣꯟ ꯃꯊꯪ ꯃꯊꯪ ꯎꯔꯦ꯫ ꯑꯦꯛꯁꯟ ꯌꯦꯡꯉꯨ, ꯑꯦꯛꯁꯟ ꯌꯦꯡꯉꯨ꯫ ꯑꯍꯥꯟꯕꯗ ꯇꯣꯇꯣꯝ ꯁꯅꯥ ꯅꯣꯡꯁꯥꯕꯅ ꯃꯤꯆꯝ ꯃꯤꯌꯥꯝꯒꯤ ꯄꯨꯟꯁꯤ ꯂꯟ ꯊꯨꯝ ꯉꯥꯛꯄ ꯉꯝꯗ꯭ꯔꯕ ꯁꯔꯀꯥꯔ ꯑꯁꯤ ꯆꯤꯐ ꯃꯤꯅꯤꯁꯇꯔ ꯐꯝ ꯊꯥꯗꯣꯛꯎ ꯍꯥꯏ ꯃꯇꯝꯗꯗꯤ, ꯃꯗꯨꯗ ꯃꯩꯔꯥ ꯄꯥꯏꯕꯤ ꯃꯌꯥꯝ, ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯅ ꯃꯗꯨꯗ ꯔꯤꯖꯥꯏꯅꯦꯁꯟ ꯆꯦ ꯁꯦꯒꯥꯏꯕꯒꯤ ꯗ꯭ꯔꯃꯥꯅꯆꯤꯡꯕ ꯃꯊꯪ ꯃꯊꯪ ꯇꯧꯕ, ꯑꯣꯏꯗ ꯄꯥꯗ ꯉꯥꯛꯇ ꯗ꯭ꯔꯃꯥ ꯃꯌꯥꯝ ꯇꯧꯕ꯫ ꯍꯟꯗꯛꯅ ꯁꯃꯤꯠ ꯄꯥꯇ꯭ꯔꯥꯒ ꯂꯥꯛꯑꯒ ꯒꯣꯕꯔꯅꯔꯗ ꯔꯤꯖꯥꯏꯟ ꯇꯧꯔꯤꯁꯤꯅ ꯀꯔꯝꯕ ꯗ꯭ꯔꯃꯥ ꯃꯈꯜꯅꯣ ꯁꯤꯅ? ꯑꯁꯤꯅ ꯃꯁꯤꯗꯒꯤ ꯑꯃꯨꯛ PR ꯊꯝꯂꯦ, ꯃꯁꯤꯗꯒꯤ ꯑꯃꯨꯛ ꯑꯥꯔꯝ ꯐꯣꯔꯁ ꯁ꯭ꯄꯦꯁꯦꯜ ꯄꯥꯋꯔ ꯑꯦꯛ ꯊꯝꯂꯦ, ꯃꯁꯤꯗꯒꯤ ꯑꯃꯨꯛ ꯂꯩꯔꯤꯕ ꯑꯁꯤꯗ ꯁꯦꯟꯇ꯭ꯔꯦꯜ ꯐꯣꯔꯁ ꯃꯌꯥꯝ ꯃꯅꯤꯄꯨꯔꯒꯤ ꯀꯥꯆꯤꯟ ꯀꯣꯌꯥ ꯁꯤꯟꯕ ꯊꯨꯡꯅ ꯍꯧꯖꯤꯛ ꯗꯤꯄ꯭ꯂꯣꯏ ꯇꯧꯔꯦ, ꯆꯂꯥꯏꯔꯦ꯫ ꯁꯤꯗ ꯑꯩꯈꯣꯏ ꯃꯤꯆꯝ ꯃꯤꯌꯥꯝ ꯍꯤꯡꯐꯝ ꯈꯪꯗ꯭ꯔꯦ꯫ ꯃꯁꯤꯗ ꯀꯗꯥꯏꯗꯒꯤꯅꯣ, ꯀꯔꯤꯅꯣ ꯍꯨꯔꯥꯜꯂꯦ ꯍꯥꯏꯕ, ꯀꯔꯤꯅꯣ ꯃꯁꯤꯗ ꯑꯃꯨꯛ ꯏꯆꯦ ꯏꯆꯟꯁꯤꯡꯅ ꯀꯗꯥꯏꯗꯅꯣ, ꯀꯗꯥꯏꯗꯅꯣ, ꯀꯔꯤꯅꯣ ꯌꯣꯜꯂꯦ ꯍꯥꯏꯕ꯭ꯔꯥ? ꯃꯁꯤꯗ ꯋꯥꯔꯛ ꯋꯥꯇꯦꯝꯕ ꯁꯥꯕ ꯑꯩꯈꯣꯏꯁꯦ ꯋꯥꯔꯛꯄꯤꯅꯕ ꯌꯥꯝꯅ ꯂꯩꯔꯕ, ꯑꯗꯒꯤ ꯈꯪ ꯍꯩꯕ ꯌꯥꯝꯅ ꯂꯩꯔꯕ, ꯑꯗꯨꯒ ꯃꯤꯆꯝ ꯃꯤꯌꯥꯝꯒꯤ ꯄꯨꯟꯁꯤ ꯃꯇꯧ ꯀꯔꯝꯅ ꯑꯩꯈꯣꯏ ꯃꯣꯏꯒꯤ ꯄꯨꯟꯁꯤ ꯁꯔꯚꯥꯏꯚ ꯃꯇꯧ ꯀꯔꯝꯅ ꯃꯣꯏꯕꯨ ꯍꯤꯡꯍꯟꯒꯅꯤ ꯍꯥꯏꯕꯗꯤ ꯑꯪꯀ ꯑꯝꯇ ꯍꯣꯠꯇꯦꯕ꯫ ꯁꯔꯀꯥꯔꯁꯤꯅꯁꯨ ꯑꯁꯤꯒꯨꯝꯕ ꯏꯆꯦ ꯏꯆꯜ ꯏꯃꯥ ꯏꯕꯦꯟ ꯃꯌꯥꯝꯁꯤꯒꯤ ꯗ꯭ꯔꯃꯥ, ꯅꯨꯄꯤ ꯍꯥꯏꯕꯁꯤ ꯁꯣꯁꯥꯏꯇꯤꯁꯤꯒꯤ, ꯁꯃꯥꯖꯁꯤꯒꯤ ꯃꯨꯡꯁꯦꯟ ꯍꯥꯏꯅꯩꯅꯤ꯫ ꯑꯁꯤꯒꯨꯝꯕ ꯐꯤꯕꯝ ꯑꯁꯤꯗ ꯏꯆꯦ ꯏꯆꯟꯁꯤꯡꯅ ꯂꯧꯔꯛꯏꯕ ꯔꯣꯜ ꯃꯁꯤ ꯀꯗꯥꯏꯗꯅꯣ? ꯑꯗꯒꯤ ꯍꯧꯖꯤꯛ ꯅꯍꯥ ꯃꯌꯥꯝ ꯁꯨꯐꯝ ꯅꯣꯝꯐꯝ ꯈꯪꯗ꯭ꯔꯦ, ꯁꯦꯟꯊꯣꯛ ꯂꯝꯕꯤ ꯑꯃꯠꯇ ꯂꯩꯇ꯭ꯔꯦ, ꯋꯥꯕꯅ ꯈꯝ ꯊꯦꯡꯂꯦ, ꯆꯥꯅꯕ ꯊꯛꯅꯕ ꯃꯊꯣꯡ ꯃꯔꯝ ꯈꯪꯗ꯭ꯔꯦ꯫ ꯃꯁꯤꯗꯗꯤ ꯑꯩꯈꯣꯏ ꯍꯤꯡꯆꯥ ꯌꯥꯏꯇꯝꯕꯒꯤ, ꯑꯗꯨꯒꯨꯝꯕ ꯖꯪꯒꯜꯗ ꯂꯩꯕ ꯑꯃꯒ ꯑꯃꯒ ꯁꯦꯠꯂ ꯁꯦꯠꯂꯒ ꯆꯥꯅꯕꯒꯤ ꯁꯣꯁꯥꯏꯇꯤ ꯑꯗꯨ ꯌꯧꯁꯤꯜꯂꯛꯀꯗ꯭ꯔꯦ꯫ ꯃꯁꯤ ꯃꯇꯧ ꯀꯔꯝꯅ ꯊꯣꯛꯍꯜꯂꯤꯕꯅꯣ? ꯂꯩꯄꯥꯛꯀꯤ ꯂꯤꯗꯔ ꯁꯥꯕꯁꯤꯡ, ꯂꯩꯄꯥꯛꯀꯤ ꯑꯗꯨꯒꯨꯝꯕ ꯆꯍꯤ ꯀꯌꯥ ꯁꯥꯁꯣꯟ ꯇꯧꯗꯨꯅ ꯂꯥꯛꯄ ꯑꯗꯨꯒꯨꯝꯕ ꯃꯃꯥꯏ ꯃꯨꯛꯄ ꯁꯣꯏꯔꯕ, ꯄꯩꯔꯕ ꯑꯗꯨꯒꯨꯝꯕ ꯁ꯭ꯇꯤꯌꯥꯔꯤꯡ ꯁꯣꯏꯅ ꯄꯥꯏꯕ ꯑꯗꯨꯒꯨꯝꯕ ꯗ꯭ꯔꯥꯏꯚꯔ, ꯑꯗꯨꯒꯨꯝꯕ ꯂꯩꯉꯥꯛꯄꯁꯤꯡ ꯑꯗꯨꯅ ꯆꯍꯤ ꯀꯌꯥ ꯂꯤꯁꯥꯡꯁꯤꯅ ꯉꯁꯤꯗꯤ ꯏꯝꯐꯥꯜ ꯁꯍꯔꯗ ꯅꯣꯡ ꯅꯨꯃꯤꯠ 5ꯅꯤꯇꯪ, 10ꯅꯤꯇꯪ ꯅꯣꯡ ꯆꯨꯕꯗ ꯏꯝꯐꯥꯜ ꯊꯨꯝꯂꯦ꯫ ꯔꯤꯂꯤꯐ ꯀꯦꯝꯞ ꯍꯥꯡꯗꯣꯛꯇꯨꯅ ꯑꯗꯨꯒꯨꯝꯕ ꯃꯌꯨꯝ ꯃꯀꯩꯗ ꯇꯨꯝꯕ ꯐꯪꯗ꯭ꯔꯦ, ꯂꯝꯍꯥꯡ ꯇꯨꯝꯍꯥꯡꯗ ꯔꯤꯂꯤꯐ ꯀꯦꯝꯞ ꯍꯥꯡꯂ ꯂꯩꯔꯦ꯫ ꯃꯁꯤ ꯊꯥ ꯑꯃꯇꯪ ꯏꯁꯤꯡ ꯆꯥꯎꯔꯕ, ꯊꯥ ꯑꯃꯇꯪ ꯁꯨꯃꯥꯏꯅ ꯏꯁꯤꯡ ꯊꯨꯝꯅ ꯂꯩꯔꯕꯗꯤ ꯑꯩꯈꯣꯏ ꯀꯔꯤ ꯑꯣꯏꯅꯤ? ꯃꯔꯝ ꯑꯗꯨꯅ ꯑꯩꯈꯣꯏꯒꯤ ꯁꯣꯁꯥꯏꯇꯤ, ꯁꯃꯥꯖꯁꯤꯗ ꯁ꯭ꯇꯤꯌꯥꯔꯤꯡ ꯄꯥꯏꯕ ꯑꯗꯨꯒꯨꯝꯕ ꯂꯨꯆꯤꯡꯕ ꯁꯥꯕ ꯂꯩꯄꯥꯛꯀꯤ ꯂꯩꯉꯥꯛꯂꯣꯏꯁꯤꯡ, ꯑꯩꯈꯣꯏ ꯃꯤꯆꯝ ꯃꯤꯌꯥꯝꯒꯤ ꯄꯨꯟꯁꯤ ꯌꯣꯜꯂꯒ ꯆꯥꯕ, ꯃꯣꯏꯅ ꯇꯣꯡꯂꯤꯕ ꯖꯤꯞ ꯀꯥꯔꯁꯤꯡ, ꯃꯣꯏꯅ ꯁꯥꯔꯤꯕ ꯐꯨꯔꯥ ꯗꯂꯥꯟꯁꯤꯡ, ꯃꯣꯏꯒꯤ ꯅꯨꯄꯤ ꯑꯉꯥꯡꯅ ꯁꯤꯔꯤꯕ ꯁꯅꯥ ꯂꯨꯄꯥꯁꯤꯡ, ꯃꯁꯤꯅ ꯑꯩꯈꯣꯏꯒꯤ ꯄꯨꯟꯁꯤꯒꯤ ꯃꯍꯨꯠ ꯁꯤꯟꯈ꯭ꯔꯕꯅꯦ꯫ ꯂꯥꯏꯔꯕ ꯇꯣꯜꯂ ꯇꯥꯔꯕ ꯄ꯭ꯔꯖꯥ ꯃꯤꯌꯥꯝꯒꯤ, ꯑꯩꯈꯣꯏ ꯍꯧꯖꯤꯛ ꯆꯤꯡꯗ, ꯃꯅꯤꯄꯨꯔꯒꯤ ꯉꯝꯈꯩ ꯀꯥꯏꯕ ꯌꯥꯔꯣꯏꯕ꯫ ꯃꯅꯤꯄꯨꯔꯒꯤ ꯉꯝꯈꯩꯁꯤ ꯀꯗꯥꯏꯗꯒꯤ ꯀꯗꯥꯏꯐꯥꯎꯅꯣ? ꯃꯅꯤꯄꯨꯔꯒꯤ ꯉꯝꯈꯩꯗ ꯑꯩꯈꯣꯏ ꯇꯨꯝꯕ ꯆꯥꯕ ꯍꯤꯞꯄ ꯐꯪꯂꯤꯕ꯭ꯔꯥ? ꯃꯅꯤꯄꯨꯔꯒꯤ ꯉꯝꯈꯩ ꯑꯩꯈꯣꯏ ꯃꯁꯛ ꯈꯪꯕ꯭ꯔꯥ, ꯎꯕ꯭ꯔꯥ? ꯃꯤꯆꯝ ꯃꯤꯌꯥꯝꯅ ꯑꯁꯤꯁꯨ ꯈꯪꯗꯦ꯫ ꯑꯗꯩ ꯑꯩꯈꯣꯏ ꯆꯤꯡꯗ ꯑꯩꯈꯣꯏ ꯈꯨꯟꯗꯥꯕ ꯌꯥꯗ꯭ꯔꯤꯁꯤ ꯀꯅꯥꯗ ꯀꯅꯥꯅ ꯌꯣꯟꯊꯣꯛꯂꯝꯕꯩꯅꯣ? ꯑꯩꯈꯣꯏ ꯃꯅꯤꯄꯨꯔꯅꯦ ꯍꯥꯏꯗꯥꯏꯅꯦ? ꯑꯁꯤꯗ ꯑꯃꯨꯛ ꯅꯥꯀꯜ ꯑꯃꯗ ꯑꯩꯈꯣꯏ ꯑꯗꯨꯒꯨꯝꯕ ꯖꯥꯇꯤ ꯑꯃꯒꯤ ꯖꯒꯥꯅꯤ, ꯖꯥꯇꯤ ꯑꯃꯅ ꯆꯪꯂꯛꯄ ꯌꯥꯔꯣꯏ ꯍꯥꯏꯕ, ꯑꯗꯒꯤ ꯃꯥꯏꯀꯩ ꯑꯃꯗ ꯑꯩꯈꯣꯏ ꯖꯥꯇꯤ ꯑꯃꯒꯤ ꯖꯥꯇꯤ ꯂꯦꯟꯅꯤ ꯍꯥꯏꯗꯅ ꯑꯗꯨꯒꯨꯝꯕ ꯆꯪꯍꯟꯗꯕ ꯂꯩꯔꯤꯕꯁꯤꯡ ꯑꯁꯤ, ꯑꯁꯤꯒꯨꯝꯕ ꯊꯧꯑꯣꯡꯁꯤꯡ ꯑꯁꯤ ꯃꯇꯧ ꯀꯔꯝꯅ ꯑꯩꯈꯣꯏ ꯃꯁꯤ ꯃꯥꯌꯣꯛꯅꯒꯅꯤ? ꯃꯔꯝ ꯑꯗꯨꯅ ꯑꯁꯤꯒꯨꯝꯕ ꯊꯣꯛꯍꯜꯂꯤꯕ ꯃꯌꯥꯝꯁꯤ ꯑꯗꯨꯒꯨꯝꯕ ꯑꯩꯈꯣꯏꯒꯤ ꯁꯦꯟꯇꯅ, ꯄꯩꯁꯥꯅ ꯂꯩꯔꯒ ꯑꯗꯨꯒꯨꯝꯕ ꯚꯣꯠ ꯀꯥꯈꯤꯕ, ꯑꯗꯨꯒꯨꯝꯕ ꯕꯤꯖꯤꯅꯦꯁ ꯆꯥꯎꯅ ꯇꯧꯕ, ꯕ꯭ꯂꯦꯛ ꯀꯔꯕꯥꯔ ꯇꯧꯕ, ꯁꯦꯟꯖꯥꯎ ꯄꯥꯏꯕꯁꯤꯡꯅ ꯃꯤꯆꯝ ꯃꯤꯌꯥꯝꯒꯤ ꯄꯨꯟꯁꯤꯕꯨ ꯑꯗꯨꯒꯨꯝꯕ ꯈꯨꯖꯤ ꯖꯥꯆꯟ ꯄꯥꯏꯔꯒ ꯂꯩꯅꯤꯡ ꯂꯩꯅꯤꯡ ꯄꯨꯅꯤꯡꯕ ꯃꯐꯝꯗ ꯄꯨꯕ, ꯎꯞꯄ ꯑꯣꯏꯔꯒ ꯎꯞꯄ, ꯂꯣꯡ ꯑꯣꯏꯔꯒ ꯂꯣꯡꯕ, ꯆꯦꯜ ꯑꯣꯏꯔꯒ ꯆꯦꯟꯕ, ꯇꯨꯝ ꯑꯣꯏꯔꯒ ꯇꯨꯝꯕ, ꯐꯝ ꯑꯣꯏꯔꯒ ꯐꯝꯕ, ꯎꯞ ꯑꯣꯏꯔꯒ ꯎꯞꯄ, ꯑꯗꯨꯒꯨꯝꯕ ꯃꯤꯆꯝ ꯃꯤꯌꯥꯝꯁꯤ ꯑꯗꯨꯒꯨꯝꯕ ꯄꯣꯠ ꯃꯈꯜ ꯑꯃ ꯑꯣꯏꯔꯦ꯫ ꯑꯩꯈꯣꯏ ꯍ꯭ꯌꯨꯃꯦꯟ ꯁꯤꯜ ꯑꯃ ꯑꯣꯏꯅ ꯁꯤꯖꯤꯟꯅꯔꯦ꯫ ꯃꯔꯝ ꯑꯗꯨꯅ ꯑꯁꯤꯒꯨꯝꯕ ꯑꯃꯣꯠꯄ ꯔꯥꯖꯅꯤꯇꯤꯒꯤ ꯂꯩꯉꯥꯛ ꯑꯁꯤꯅ ꯉꯁꯤꯗꯤ ꯄꯨꯡꯆꯥꯏ ꯆꯥꯏꯔꯦ꯫ ꯃꯅꯤꯄꯨꯔꯁꯤꯗ ꯂꯩꯔꯤꯕ ꯖꯥꯇꯤ ꯐꯨꯔꯨꯞ ꯄꯨꯝꯅꯃꯛ ꯑꯁꯦ ꯍꯧꯖꯤꯛ ꯑꯩꯈꯣꯏꯁꯤꯕꯨ ꯑꯦꯛꯁꯟ ꯌꯦꯡꯉꯨ, ꯑꯦꯛꯁꯟ ꯌꯦꯡꯉꯨ ꯍꯥꯏꯕ BJPꯒꯤ ꯑꯦꯛꯁꯟꯗꯨꯔꯁꯦ꯫ ꯏꯀꯥꯏꯕ ꯈꯪꯗꯦ꯫ ꯃꯤꯆꯝ ꯃꯤꯌꯥꯝꯒꯤ ꯄꯨꯟꯁꯤ ꯂꯟꯊꯨꯝ ꯉꯥꯛꯄ ꯉꯝꯗ꯭ꯔꯕ ꯑꯁꯤꯗꯁꯨ ꯇꯨꯝꯈ꯭ꯔ ꯅꯠꯇ꯭ꯔꯣ? ꯇꯨꯝꯕꯗꯤ ꯇꯨꯝꯃꯨꯗꯅ ꯑꯗꯨꯝ꯫ ꯍꯧꯒꯠꯄꯁꯨ ꯁꯥ, ꯆꯦꯞꯄꯁꯨ ꯁꯥ, ꯂꯣꯡꯕꯁꯨ ꯁꯥ, ꯈꯪꯕꯁꯨ ꯁꯥ꯫ ꯆꯍꯤ 5 ꯆꯨꯞꯅ ꯆꯤꯐ ꯃꯤꯅꯤꯁꯇꯔ ꯑꯣꯏ ꯃꯇꯝꯗ ꯄꯣꯄꯤ ꯄ꯭ꯂꯥꯟꯇꯦꯁꯟ ꯇꯧꯔꯝꯂꯒ, ꯆꯤꯡꯗ ꯑꯗꯨꯒꯨꯝꯕ ꯖꯪꯒꯜ ꯀꯣꯛꯂꯒ ꯄꯣꯄꯤ ꯄ꯭ꯂꯥꯟꯇꯦꯁꯟ ꯇꯧꯃꯤꯟꯅꯔꯝꯃꯒ, ꯀꯨꯀꯤꯁꯤꯡꯒ ꯄꯩꯁꯥ ꯌꯦꯟꯅꯕꯗ ꯑꯗꯨꯒꯨꯝꯕ ꯑꯌꯥꯝ ꯌꯥꯝꯗ ꯋꯥꯠꯂꯦ ꯌꯥꯝꯃꯦ ꯇꯧꯔꯒ ꯁꯥꯎꯅꯔꯒ, ꯀꯨꯀꯤꯁꯤꯡꯒ ꯁꯔꯀꯥꯔꯒ, ꯀꯨꯀꯤꯁꯤꯡꯒ ꯕꯤꯔꯦꯟꯒ ꯁꯥꯎꯅꯔꯒ ꯃꯤꯆꯝ ꯃꯤꯌꯥꯝ, ꯃꯩꯇꯩ ꯐꯨꯔꯨꯞ ꯃꯤꯌꯥꯝꯗ ꯁꯦꯟꯇꯤꯃꯦꯟ ꯁꯥꯒꯠꯄ ꯑꯗꯨꯒꯨꯝꯕ ꯂꯥꯟ ꯑꯃ ꯑꯣꯜꯍꯟꯕ꯫ ꯉꯁꯤꯗꯤ ꯀꯨꯀꯤ ꯑꯃꯗꯤ ꯃꯩꯇꯩꯒꯤ ꯂꯥꯟꯗꯒꯤ ꯉꯁꯤꯗꯤ ꯖꯥꯇꯤ ꯀꯥꯡꯂꯨꯞ ꯐꯨꯔꯨꯞ ꯄꯨꯝꯅꯃꯛ ꯎꯪꯈꯠꯅꯔꯦ ꯃꯥꯏꯀꯩ ꯈꯨꯗꯤꯡꯃꯛꯇ꯫ ꯑꯩꯈꯣꯏꯅ ꯖꯨꯟ 18, ꯖꯨꯟ 18 ꯍꯥꯏꯗꯅ ꯃꯤꯑꯣꯏ 18 ꯊꯋꯥꯏ ꯊꯥꯈꯤꯕ ꯖꯨꯟ 18 ꯍꯥꯏꯁꯦ ꯀꯅꯥꯅ ꯀꯅꯥꯒꯤꯅꯣ? ꯃꯁꯤꯕꯨ ꯀꯅꯥ, ꯀꯔꯝꯕ ꯖꯥꯇꯤ ꯐꯨꯔꯨꯞꯅ ꯎꯔꯒ ꯑꯗꯨꯒꯨꯝꯕ, ꯃꯁꯤ ꯄꯟꯗ꯭ꯔꯒꯗꯤ ꯃꯁꯤ ꯈꯧꯅꯥꯎꯗ ꯄꯜꯂꯒꯅꯤ꯫ ꯅꯥꯒꯥ ꯐꯨꯔꯨꯞꯅ ꯃꯁꯤ ꯖꯨꯟ 18 ꯍꯥꯏꯔꯒ ꯃꯁꯤ ꯑꯋꯥꯕ ꯐꯣꯡꯗꯣꯛꯂꯝꯒꯗ꯭ꯔꯥ? ꯑꯁꯤꯒꯨꯝꯕ ꯊꯧꯗꯣꯛꯁꯤꯡ ꯑꯁꯤ ꯄꯜꯂꯔꯣꯏꯁꯤꯔꯥ ꯑꯩꯈꯣꯏ? ꯑꯗꯨꯒ ꯍꯧꯖꯤꯛ 2023ꯒꯤ ꯃꯦꯒꯤ ꯇꯥꯡ 3ꯗꯒꯤ ꯉꯁꯤꯐꯥꯎ ꯆꯠꯊꯔꯛꯏꯕꯁꯤꯕꯨ ꯀꯨꯀꯤ, ꯃꯩꯇꯩ ꯑꯁꯤꯒꯨꯝꯕ ꯖꯥꯇꯤ ꯐꯨꯔꯨꯞ ꯑꯁꯤꯒꯤ ꯑꯁꯨꯃꯥꯏꯅ ꯎꯪꯈꯠꯅꯔꯤꯕ ꯀꯌꯥ ꯑꯁꯤꯕꯨ ꯂꯥꯛꯁꯤꯟꯕ, ꯋꯥꯔꯣꯏꯁꯤꯟ ꯄꯨꯔꯛꯄ ꯉꯝꯗꯕ, ꯑꯗꯒꯤ ꯑꯃꯨꯛ ꯃꯩꯇꯩ ꯑꯃꯗꯤ ꯀꯨꯀꯤ ꯗꯤꯜꯂꯤꯗ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯃꯩꯇꯩ ꯑꯃꯗꯤ ꯀꯨꯀꯤꯒꯤ ꯃꯤꯍꯨꯠꯁꯤꯡ ꯁꯥꯟꯇꯤꯒꯤ ꯋꯥꯔꯤ ꯁꯥꯟꯅꯕ ꯍꯧꯔꯦ ꯍꯥꯏꯗꯥꯏꯅꯦ꯫ ꯑꯗꯨꯒ ꯌꯥꯎꯔꯨꯔꯒ ꯑꯗꯨꯒꯨꯝꯕ ꯁꯥꯟꯇꯤꯒꯤ ꯈꯣꯡꯖꯪ ꯌꯥꯎꯔꯨꯔꯒ ꯍꯜꯂꯛꯂꯒ ꯌꯨꯝꯗ ꯇꯝꯄꯥꯛꯇ, ꯑꯗꯒꯤ ꯃꯐꯝ ꯃꯐꯝꯗ ꯀꯔꯥꯏ ꯀꯔꯥꯏꯅꯣ, ꯆꯤꯡꯗ ꯃꯥꯟꯗ ꯀꯔꯥꯏꯅꯣ ꯄꯪꯂꯥꯎꯗ ꯂꯥꯎꯅꯕ ꯖꯥꯇꯤ ꯐꯨꯔꯨꯞ ꯑꯁꯤꯒꯤ ꯃꯩ ꯍꯧꯅꯕ, ꯃꯩꯁꯝ ꯑꯣꯏꯕ, ꯊꯥꯎ ꯍꯩꯖꯤꯟꯕ, ꯂꯥꯟꯁꯤꯗ ꯃꯩ ꯆꯨꯕ, ꯑꯗꯨꯒ ꯂꯥꯟꯁꯤ ꯃꯇꯝ ꯑꯃꯗ ꯆꯤꯐ ꯃꯤꯅꯤꯁꯇꯔ ꯕꯤꯔꯦꯟꯅ ꯂꯩꯉꯥꯛꯄ ꯑꯗꯨꯒꯨꯝꯕ ꯆꯍꯤ 5 ꯆꯨꯞꯅ ꯆꯤꯐ ꯃꯤꯅꯤꯁꯇꯔ ꯑꯣꯏꯈ꯭ꯔꯦ꯫ ꯃꯈꯥ ꯆꯠꯊꯔꯛꯄ ꯃꯇꯝꯗ ꯅꯣꯡꯃꯇꯪ ꯂꯥꯟ ꯃꯅꯨꯡꯗ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯅ ꯗꯥꯏꯇ ꯃꯁꯛ ꯈꯪꯕ ꯃꯤ ꯑꯃꯇꯪ ꯔꯦꯂꯤꯗ, ꯑꯗꯒꯤ ꯄ꯭ꯔꯣꯇꯦꯁꯇ, ꯑꯗꯒꯤ ꯕꯟ ꯁ꯭ꯇ꯭ꯔꯥꯏꯛꯇ, ꯃꯤꯌꯥꯝꯒꯤ ꯑꯣꯏꯕ ꯃꯤꯇꯤꯡꯗ ꯅꯣꯡꯃꯇꯪ ꯑꯗꯨꯒꯨꯝꯕ ꯔꯦꯁꯄꯣꯟꯁ ꯗꯥꯏꯇ ꯂꯧꯕ ꯉꯝꯕ ꯃꯤ, ꯑꯗꯨꯒꯨꯝꯕ ꯄꯟꯕ ꯉꯝꯈꯤꯕ꯭ꯔꯥ? ꯑꯃꯗꯨ ꯍꯪꯈꯤꯕ ꯉꯝꯕ꯭ꯔꯕ? ꯂꯥꯟꯁꯤ ꯇꯧꯔꯤꯉꯩ ꯃꯇꯝꯗ, ꯁꯔꯀꯥꯔ ꯂꯩꯔꯤꯉꯩ ꯃꯇꯝꯗ, ꯑꯗꯨꯒꯨꯝꯕ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯠꯇ ꯑꯗꯨꯒꯨꯝꯕ ꯁꯔꯀꯥꯔꯒꯤ ꯑꯗꯨꯒꯨꯝꯕ ꯂꯧꯒꯗꯕ ꯗꯥꯏꯇꯗꯣ ꯑꯃꯠꯇ ꯍꯥꯏꯗꯕ, ꯀꯅꯥꯅ ꯊꯥꯎ ꯍꯥꯠꯂꯒ ꯔꯦꯂꯤ ꯆꯠꯄ, ꯀꯅꯥꯒꯤ ꯒꯥꯔꯤ ꯇꯣꯡꯂꯨꯕ, ꯀꯅꯥꯒꯤ ꯑꯗꯨꯒꯨꯝꯕ ꯆꯥꯗꯤꯡ ꯇꯧꯕ, ꯑꯗꯨꯒꯨꯝꯕ ꯊꯧꯑꯣꯡ ꯉꯥꯛꯇ ꯎꯠꯄ, ꯑꯁꯤꯒꯨꯝꯕ ꯑꯩꯈꯣꯏ ꯎꯔꯦ꯫ ꯏꯁꯤꯡ ꯏꯆꯥꯎ ꯀꯌꯥꯗ ꯅꯣꯡꯂꯩ ꯅꯨꯡꯁꯤꯠꯅ ꯁꯦꯟꯇ꯭ꯔꯦꯜ ꯒꯣꯔꯃꯦꯟꯅ ꯊꯥꯖꯔꯛꯄ ꯄꯩꯁꯥꯁꯤꯡ, ꯃꯇꯝ ꯃꯇꯝꯒꯤ ꯊꯥꯖꯔꯛꯄ ꯄꯩꯁꯥꯁꯤꯡ ꯀꯔꯥꯏ ꯀꯔꯥꯏꯗ ꯃꯥꯡꯍꯜꯂꯦ? ꯑꯗꯒꯤ ꯔꯤꯂꯤꯐ ꯀꯦꯝꯗ ꯂꯩꯔꯤꯕ ꯌꯨꯝ ꯃꯩ ꯆꯥꯛꯂꯕ, ꯂꯥꯟꯖꯦꯟꯅꯔꯕ ꯄ꯭ꯔꯖꯥ ꯃꯤꯌꯥꯝꯒꯤ ꯁꯦꯟꯇ꯭ꯔꯦꯜ ꯒꯣꯔꯃꯦꯟꯅ ꯊꯥꯖꯔꯛꯄ ꯄꯩꯁꯥꯁꯤꯡ ꯀꯔꯥꯏ ꯂꯩꯔꯦ? ꯑꯁꯤꯒꯨꯝꯕ ꯃꯐꯝ ꯃꯔꯥꯡ ꯈꯪꯍꯟꯗꯕ, ꯐꯨꯔꯨꯖꯨ ꯃꯨꯔꯨꯖꯨ ꯇꯧꯕ ꯑꯁꯤꯒꯨꯝꯕ ꯂꯤꯗꯔꯁꯤꯡ, ꯂꯣꯏꯅꯅ ꯍꯧꯖꯤꯛ ꯑꯩꯈꯣꯏ ꯀꯅꯥꯅ ꯃꯄꯨꯅꯣ, ꯀꯅꯥꯅ ꯃꯄꯤꯅꯣ, ꯃꯄꯨ ꯃꯄꯥ, ꯃꯄꯤ ꯃꯄꯥ ꯀꯅꯥꯅꯣ? ꯍꯧꯖꯤꯛ PR ꯃꯇꯝꯅꯤ, ꯍꯧꯖꯤꯛ ꯄꯣꯄꯨꯂꯔ ꯒꯣꯔꯃꯦꯟ ꯂꯥꯛꯀꯗꯧꯔꯦ ꯍꯥꯏꯔꯒ ꯍꯦꯛꯇ ꯁꯦꯝꯕ ꯉꯝꯗ꯭ꯔꯤꯁꯤ ꯀꯔꯤꯒꯤꯅꯣ? ꯃꯔꯝ ꯑꯗꯨꯅ ꯍꯥꯏ ꯀꯃꯥꯟ, ꯍꯥꯏ ꯀꯃꯥꯟ, ꯍꯥꯏ ꯀꯃꯥꯟꯒꯤ ꯑꯌꯥꯕ ꯉꯥꯏꯔꯤꯉꯩꯗ ꯑꯩꯈꯣꯏ ꯃꯩꯇꯩ ꯐꯨꯔꯨꯞ ꯑꯃꯗꯤ ꯃꯅꯤꯄꯨꯔꯤ ꯄ꯭ꯔꯖꯥ ꯃꯤꯌꯥꯝ ꯃꯨꯠꯄ ꯂꯣꯏꯗꯣꯔꯦ꯫ ꯑꯃꯒ ꯑꯃꯒ ꯀꯥꯡꯂꯨꯞ, ꯖꯥꯇꯤ ꯐꯨꯔꯨꯞ ꯑꯃꯒ ꯑꯃꯒ ꯍꯥꯠꯅꯕ ꯁꯨꯅꯕ, ꯍꯥꯠꯂꯝꯃꯦꯒ ꯐꯨꯝꯂꯝꯃꯦꯒ ꯊꯣꯛꯂꯤꯕ ꯊꯧꯗꯣꯛ ꯃꯌꯥꯝ ꯑꯁꯦ, ꯑꯩꯈꯣꯏ ꯃꯁꯤꯒꯨꯝꯕ ꯑꯦꯛꯁꯟꯁꯤꯡꯁꯦ, ꯑꯦꯛꯁꯟ ꯌꯦꯡꯉꯨ, ꯑꯦꯛꯁꯟ ꯌꯦꯡꯉꯨ, BJPꯒꯤ ꯑꯦꯛꯁꯟ ꯌꯦꯡꯉꯨ꯫ ꯃꯁꯤꯗ ꯑꯩꯈꯣꯏꯅ ꯄ꯭ꯔꯖꯥ ꯃꯤꯌꯥꯝꯅ ꯃꯁꯤꯗ ꯇꯣꯉꯥꯟ ꯇꯣꯉꯥꯟꯕ ꯁꯛꯂꯣꯟ ꯀꯌꯥ ꯂꯧꯗꯨꯅ ꯑꯁꯤꯒꯨꯝꯕ ꯀꯨꯝꯍꯩ ꯂꯤꯂꯥ ꯑꯁꯤꯗ, ꯗ꯭ꯔꯃꯥ ꯑꯁꯤꯗ ꯑꯦꯛꯇꯔ ꯑꯣꯏꯔꯤꯕ ꯑꯩꯈꯣꯏ ꯃꯤꯌꯥꯝꯁꯦ ꯑꯃꯨꯛꯇꯪ ꯄꯨꯟꯁꯤꯟꯗꯨꯅ, ꯄꯔꯥ ꯇꯝꯕꯤꯕ ꯃꯇꯝ ꯑꯣꯏꯔꯦ꯫ ꯑꯅꯧꯕ ꯏꯂꯦꯛꯁꯟ ꯇꯧꯗꯨꯅ, ꯐ꯭ꯔꯦꯁ ꯏꯂꯦꯛꯁꯟ ꯇꯧꯗꯨꯅ, ꯑꯅꯧꯕ ꯃꯤꯌꯥꯝꯒꯤ ꯑꯁꯤꯒꯨꯝꯕ ꯑꯋꯥ ꯑꯅꯥ ꯃꯌꯥꯝꯁꯤꯕꯨ ꯁꯟꯗꯥꯏꯕ ꯉꯝꯕ ꯑꯗꯨꯒꯨꯝꯕ ꯁꯔꯀꯥꯔ ꯑꯃ ꯁꯦꯝꯅꯕꯒꯤꯗꯃꯛ ꯑꯩꯈꯣꯏ ꯄꯨꯝꯅꯃꯛ ꯏꯁꯥ ꯏꯁꯥꯒꯤ MLAꯁꯤꯡ, ꯃꯇꯤꯡ ꯂꯩꯇ꯭ꯔꯦ꯫ ꯃꯣꯏꯁꯦ ꯑꯗꯨꯒꯨꯝꯕ ꯍꯥꯝꯆꯠꯅꯔꯕ, ꯑꯗꯒꯤ ꯃꯣꯏꯁꯦ ꯑꯗꯨꯒꯨꯝꯕ ꯃꯩꯇꯥꯜ ꯑꯁꯤꯕꯅꯤ ꯃꯈꯣꯏꯁꯦ꯫ ꯂꯩꯔꯤꯕ MLAꯁꯤꯡꯁꯤ ꯃꯩꯇꯥꯜ ꯑꯁꯤꯕꯁꯤꯡꯅꯤ꯫ ꯃꯔꯝ ꯑꯗꯨꯅ ꯑꯗꯨꯒꯨꯝꯕ ꯃꯩꯇꯥꯜ ꯑꯔꯥꯕ ꯑꯣꯏꯒꯗꯕ ꯃꯤꯌꯥꯝꯒꯤ ꯃꯤꯍꯨꯠ ꯈꯜꯂꯁꯤ꯫ ꯃꯔꯝ ꯑꯗꯨꯅ ꯃꯁꯥ ꯃꯁꯥꯒꯤ ꯍꯧꯖꯤꯛ MLA ꯍꯥꯏꯅ ꯂꯩꯕꯒꯤ ꯃꯇꯝ ꯂꯩꯇ꯭ꯔꯦ꯫ ꯃꯔꯝ ꯑꯗꯨꯅ ꯃꯁꯥ ꯃꯁꯥꯅ MLAꯒꯤ ꯐꯝꯗꯒꯤ ꯔꯤꯖꯥꯏꯟ ꯇꯧꯗꯨꯅ ꯑꯊꯨꯕ ꯃꯇꯝꯗ ꯄ꯭ꯔꯖꯥ ꯃꯌꯥꯝ, ꯃꯅꯤꯄꯨꯔꯤ ꯖꯥꯇꯤ ꯃꯨꯠꯇ꯭ꯔꯤꯉꯩꯗ ꯉꯁꯤ ꯔꯦꯜ ꯇ꯭ꯔꯦꯜ ꯒꯥꯔꯤ ꯃꯅꯤꯄꯨꯔꯗ ꯌꯧꯁꯤꯜꯂꯛꯄ ꯃꯇꯝꯗ ꯀꯔꯤ ꯑꯣꯏꯒꯅꯤ ꯍꯥꯏꯕ ꯁꯦꯟꯇ꯭ꯔꯦꯜ ꯃꯦꯟꯂꯦꯟ ꯏꯟꯗꯤꯌꯥꯒꯤ ꯑꯗꯨꯒꯨꯝꯕ ꯇꯣꯉꯥꯟ ꯇꯣꯉꯥꯟꯕ ꯄꯣꯂꯤꯁꯤ ꯄ꯭ꯔꯣꯒ꯭ꯔꯥꯝ ꯃꯌꯥꯝꯅ ꯄꯔꯦꯡ ꯂꯦꯡꯗꯨꯅ ꯂꯩꯈ꯭ꯔꯦ꯫ ꯃꯁꯤꯗ ꯍꯥꯏ ꯀꯃꯥꯟꯒꯤ ꯌꯥꯊꯪ ꯉꯥꯏꯔꯤꯕ ꯑꯗꯨꯒꯨꯝꯕ MLAꯁꯤꯡ, ꯃꯁꯤꯁꯤꯡꯁꯤꯅ ꯃꯅꯤꯄꯨꯔꯤ ꯃꯤꯌꯥꯝꯒꯤ ꯑꯗꯨꯒꯨꯝꯕ ꯃꯅꯤꯄꯨꯔꯤ ꯄ꯭ꯔꯖꯥ ꯃꯤꯌꯥꯝꯒꯤ ꯊꯋꯥꯏ ꯌꯣꯜꯂꯒ ꯆꯥꯒꯗꯧꯔꯦ꯫ ꯃꯔꯝ ꯑꯗꯨꯅ ꯑꯩꯈꯣꯏ ꯃꯤꯆꯝ ꯃꯤꯌꯥꯝꯒꯤ ꯄꯨꯟꯁꯤ ꯀꯟꯖꯅꯕꯒꯤꯗꯃꯛ ꯑꯩꯈꯣꯏ ꯄꯨꯝꯅꯃꯛ ꯑꯆꯧꯕ ꯗꯥꯏꯇ ꯂꯧꯃꯤꯟꯅꯔꯁꯤ ꯍꯥꯏꯕ ꯋꯥꯐꯝ ꯊꯝꯖꯔꯤ꯫ ꯀ꯭ꯋꯥ ꯌꯣꯟꯕ ꯌꯥꯔꯣꯏ꯫ ꯀ꯭ꯋꯥ ꯆꯥꯕ ꯌꯥꯔꯣꯏ꯫ ꯌꯨ ꯊꯛꯄ ꯌꯥꯔꯣꯏ꯫ ꯆꯨꯔꯨꯞ ꯊꯛꯄ ꯌꯥꯔꯣꯏ꯫ ꯆꯨꯔꯨꯞ ꯊꯛꯄ ꯌꯥꯔꯣꯏ꯫ ꯀ꯭ꯋꯥ ꯆꯥꯕ ꯌꯥꯔꯣꯏ꯫ ꯇꯂꯕ ꯆꯥꯕ ꯌꯥꯔꯣꯏ꯫ ꯑꯧ꯫ ꯃꯣꯏꯗꯤ ꯉꯥ ꯐꯥꯕ ꯌꯥꯔꯗꯤ ꯃꯣꯏꯒꯤ ꯀꯥꯁꯤꯗꯤ ꯏꯔꯦꯕꯦꯝꯆꯥ ꯍꯣꯏ ꯀꯥꯁꯦ꯫ ꯏꯃꯥꯏ ꯄꯦꯝꯃ꯫ ꯁꯤꯂꯤꯟꯗꯔ ꯃꯅꯥꯛ ꯌꯧꯗꯣꯔꯦ꯫ ꯀꯗꯥꯏꯅꯣ ꯑꯝꯇ ꯊꯥꯍꯟꯒꯦ꯫ ꯀꯗꯥꯏꯅꯣ ꯑꯝꯇ ꯊꯥꯍꯟꯒꯦ꯫